ꯖꯦꯀꯣꯕꯁꯨ ꯅꯨꯡꯉꯥꯏꯇ꯭ꯔꯗꯨꯅ ꯔꯣꯖꯔꯕꯨ ꯊꯦꯝꯖꯤꯟꯕꯤ꯫ "ꯔꯣꯖꯔ, ꯀꯩꯁꯨ ꯇꯧꯔꯣꯏꯁꯦ꯫" ꯔꯣꯖꯔ ꯃꯄꯤꯗꯨ ꯇꯩꯊꯣꯛꯂꯒ ꯐꯨꯛ ꯍꯧꯒꯠꯂꯛꯏ꯫ "ꯑꯩꯒꯤ ꯃꯔꯨꯞ ꯀꯩꯁꯨ ꯇꯧꯕ ꯌꯥꯔꯣꯏ꯫ ꯑꯁꯣꯏ ꯑꯉꯥꯝ ꯌꯥꯎꯔꯗꯤ ꯃꯥꯕꯨꯁꯨ ꯑꯩꯅ ꯍꯥꯠꯀꯅꯤ, ꯂꯦꯝꯅ ꯊꯥꯔꯣꯏ꯫" ꯔꯣꯖꯔ ꯐꯣꯟꯗꯨ ꯂꯧꯊꯣꯛꯂꯒ ꯂꯥꯡꯉꯝꯕꯗ ꯀꯣꯜ ꯇꯧꯏ꯫ ꯂꯥꯡꯉꯝꯕꯅ, "ꯊꯣꯏꯕ, ꯀꯩꯗꯧꯔꯦ?" ꯔꯣꯖꯔ ꯇꯅꯤꯛꯂꯕ ꯈꯣꯟꯖꯦꯜꯗ, "ꯃꯥꯝꯌꯥꯏ꯫" ꯂꯥꯡꯉꯝꯕꯅ, "ꯀꯩꯗꯧꯔꯒꯦ ꯏꯆꯥꯕꯣ?" ꯔꯣꯖꯔ ꯋꯥꯔꯤꯁꯤꯡꯗꯨ ꯂꯥꯡꯉꯝꯕꯗ ꯂꯣꯏꯅ ꯂꯤꯔꯦ꯫ ꯄꯥꯎꯗꯨ ꯇꯥꯕꯗ ꯂꯥꯡꯉꯝꯕꯁꯨ ꯄꯥꯈꯠꯂꯦ꯫ "ꯃꯥꯝꯌꯥꯏ ꯂꯥꯛꯑꯒꯦ, ꯊꯝꯃꯣ꯫" ꯐꯣꯟ ꯍꯦꯛ ꯊꯝꯈꯤꯕꯒ ꯗꯣꯛꯇꯔ ꯑꯃ ꯄ꯭ꯔꯞ ꯄ꯭ꯔꯞ ꯊꯣꯔꯛꯏ꯫ ꯃꯗꯨ ꯎꯕꯗ ꯖꯦꯀꯣꯕ ꯆꯪꯁꯤꯟꯗꯨꯅ, "ꯗꯣꯛꯇꯔ, ꯑꯦꯅꯤ ꯄ꯭ꯔꯣꯕ꯭ꯂꯦꯝ?" ꯗꯣꯛꯇꯔꯗꯨꯅ, "ꯌꯦꯁ, ꯕ꯭ꯂꯗꯀꯤ ꯗꯔꯀꯥꯔ ꯂꯩꯔꯦ꯫ ꯌꯥꯔꯒꯗꯤ ꯈꯔ ꯊꯨꯅ ꯕ꯭ꯂꯗ ꯌꯨꯅꯤꯠ 2ꯃꯨꯛꯇ ꯊꯧꯔꯥꯡ ꯇꯧꯕꯤꯌꯨ꯫" ꯖꯦꯀꯣꯕꯅ, "ꯗꯣꯛꯇꯔ, ꯑꯣ ꯄꯣꯖꯤꯇꯤꯚ꯫" ꯗꯣꯛꯇꯔꯗꯨꯅ, "ꯌꯦꯁ, ꯌꯥꯅꯤꯌꯦ꯫" ꯖꯦꯀꯣꯕꯅ, "ꯌꯥꯅꯤ, ꯑꯩꯉꯣꯟꯗꯒꯤ ꯂꯧꯕꯤꯌꯣ꯫ ꯇꯦꯁ ꯇꯧꯈꯤꯗ꯭ꯔꯥ?" ꯗꯣꯛꯇꯔꯗꯨꯅ, "ꯁꯣꯝꯁꯦ ꯍꯧꯖꯤꯛ ꯀꯔꯤ?" ꯖꯦꯀꯣꯕꯅ, "ꯗꯣꯛꯇꯔ, ꯑꯩ ꯏꯟꯗꯤꯌꯟ ꯑꯥꯔꯃꯤꯗ ꯂꯩꯖꯔꯝꯕꯅꯦ꯫ ꯈꯣꯡ ꯁꯣꯛꯄꯗꯒꯤ ꯔꯤꯇꯥꯌꯔꯕꯨꯗꯤ ꯇꯧꯖꯔꯦ꯫" ꯗꯣꯛꯇꯔꯗꯨꯅ, "ꯑꯣꯀꯦ, ꯌꯥꯅꯤ, ꯃꯅꯨꯡ ꯆꯪꯂꯁꯦ꯫" ꯖꯦꯀꯣꯕꯅ, "ꯍꯣꯏ, ꯗꯣꯛꯇꯔ꯫" ꯖꯦꯀꯣꯕ ꯃꯅꯨꯡꯗ ꯆꯪꯈ꯭ꯔꯦ꯫ ꯄꯥꯎꯗꯨ ꯇꯥꯕꯗ ꯕꯣꯔꯤꯁꯀꯤ ꯃꯄꯥ DIG ꯆꯥꯍꯣꯟ ꯑꯃꯗꯤ ꯃꯈꯨꯔꯥ DSP ꯅꯤꯁꯤꯁꯨ ꯃꯐꯝꯗꯨꯗ ꯁ꯭ꯀꯣꯠ ꯃꯌꯥꯝꯒ ꯂꯣꯏꯅꯅ ꯂꯥꯛꯏ꯫ ꯆꯥꯍꯣꯟꯅ, "ꯔꯣꯖꯔ, ꯅꯥꯎꯇꯣꯝꯕ, ꯀꯔꯤ ꯄꯥꯎ ꯂꯩ?" ꯔꯣꯖꯔꯅ, "ꯕꯕꯥ, ꯃꯅꯨꯡꯗꯒꯤ ꯄꯨꯊꯣꯔꯛꯇ꯭ꯔꯤꯌꯦ꯫ ꯑꯩꯈꯣꯏꯒ ꯆꯠꯃꯤꯟꯅꯕ ꯏꯌꯥꯝꯕ ꯑꯃꯅ ꯏ ꯄꯤꯅꯕ ꯆꯪꯈꯤꯌꯦ꯫" ꯕꯣꯔꯤꯁꯀꯤ ꯃꯈꯨꯔꯥ DSP ꯅꯤꯁꯤꯅ, "ꯔꯣꯖꯔ, ꯅꯥꯎꯇꯣꯝꯕ, ꯀꯃꯥꯏꯅ ꯀꯩ ꯃꯇꯥꯡꯗꯩꯅꯣ ꯊꯧꯗꯣꯛꯁꯦ?" ꯔꯣꯖꯔ, ꯅꯥꯎꯇꯣꯝꯕ ꯌꯦꯡꯅꯔꯒ ꯂꯩ꯫ ꯔꯣꯖꯔ ꯃꯁꯥꯗꯨ ꯈꯔ ꯄꯥꯈꯠꯆꯩ꯫ ꯅꯤꯁꯤꯅ, "ꯆꯤꯡꯅꯒꯅꯨ, ꯀꯀꯥꯗ ꯍꯦꯛꯇ ꯍꯥꯏꯌꯨ꯫" ꯇꯟꯖꯥꯗꯨꯗ ꯅꯤꯀꯤꯁꯨ ꯑꯦꯔꯤꯛꯀ ꯂꯤꯒ ꯂꯣꯏꯅꯔꯒ ꯃꯈꯣꯏ ꯑꯍꯨꯝ ꯍꯣꯁꯄꯤꯇꯥꯜꯗ ꯌꯧꯔꯛꯑꯦ꯫ ꯔꯣꯖꯔ ꯇꯞꯅ, "ꯀꯀꯥ, ꯑꯩꯒ ꯈꯪꯅꯕ ꯅꯨꯄꯤꯗ ꯀꯤꯍꯜꯂꯛꯄꯒꯤ ꯑꯩ ꯅꯨꯄꯥꯗꯨꯒ ꯎꯅꯒꯦꯅ ꯆꯠꯄꯅꯦ꯫ ꯑꯩꯁꯨ ꯏꯌꯥꯝꯕ ꯏꯟꯗꯤꯌꯟ ꯑꯥꯔꯃꯤꯗ ꯂꯩꯔꯝꯕ ꯑꯩꯈꯣꯏ ꯆꯦ ꯑꯦꯅꯤꯒꯤ ꯃꯇꯩꯒ ꯆꯠꯄꯅꯦ꯫ ꯑꯗꯨꯕꯨ ꯃꯐꯝꯗꯨꯗ ꯏꯌꯥꯝꯕꯗꯨꯒ ꯃꯈꯣꯏ ꯃꯉꯥꯒ ꯃꯨꯛꯅꯕꯗꯨ ꯎꯕꯗꯒꯤ ꯑꯩꯈꯣꯏ ꯑꯍꯨꯝꯁꯨ ꯆꯦꯟꯁꯤꯟꯕꯅꯦ꯫ ꯑꯗꯨꯗ ꯀꯥꯞꯊꯣꯔꯛꯄ ꯅꯣꯡꯃꯩꯅ ꯕꯣꯔꯤꯁꯇ ꯄꯥꯟꯕꯅꯦ꯫ ꯑꯗꯨꯕꯨ ꯑꯩꯈꯣꯏꯗꯤ ꯕꯣꯔꯤꯁꯇ ꯅꯣꯡꯃꯩꯗꯨ ꯄꯥꯜꯂꯦ ꯈꯪꯗꯦ꯫ ꯑꯗꯨꯅ ꯃꯈꯣꯏ ꯃꯉꯥꯒ ꯑꯩꯈꯣꯏ ꯑꯍꯨꯝꯒ ꯐꯨꯅ ꯆꯩꯅ ꯇꯧꯔꯦ꯫ ꯑꯗꯨꯒ ꯕꯣꯔꯤꯁ ꯌꯥꯎꯔꯝꯗꯕꯗꯨꯗ ꯌꯦꯡꯂꯛꯄꯗ ꯕꯣꯔꯤꯁꯇꯤ ꯂꯝꯄꯥꯛꯇ ꯍꯤꯞꯄꯒ ꯂꯩꯔꯝꯃꯤ꯫ ꯏꯌꯥꯝꯕꯗꯨꯅ ꯃꯥꯏ ꯒꯥꯔꯤꯗ ꯄ꯭ꯔꯞ ꯄ꯭ꯔꯞ ꯄꯨꯈꯠꯂꯛꯄꯅꯤ꯫ ꯏꯌꯥꯝꯕꯅ ꯃꯤꯍꯨꯜ ꯀꯩꯀꯥ ꯌꯦꯡꯕꯗꯗꯤ ꯌꯥꯈꯤꯅꯤ ꯍꯥꯏ꯫ ꯑꯗꯨꯕꯨ ꯀꯀꯥ꯫" ꯔꯣꯖꯔ ꯃꯈꯥ ꯇꯥꯕ ꯉꯝꯗꯅ ꯀꯞꯄꯤ꯫ ꯅꯤꯁꯤꯅ, "ꯐꯔꯦ, ꯃꯈꯣꯏ ꯃꯉꯥꯗꯨꯗꯤ?" ꯔꯣꯖꯔꯅ, "ꯏꯌꯥꯝꯕꯗꯨꯅ ꯄꯨꯂꯤꯁꯇ ꯇꯥꯛꯂꯒ ꯐꯥꯍꯟꯈ꯭ꯔꯦ꯫" ꯉꯥꯡꯅꯔꯤꯉꯩ ꯇꯟꯖꯥꯗꯨꯗ ꯂꯥꯡꯉꯝꯕꯁꯨ ꯃꯐꯝꯗꯨꯗ ꯌꯧꯔꯛꯑꯦ꯫ DSP ꯅꯤꯁꯤꯅ ꯂꯥꯡꯉꯝꯕ ꯎꯕꯗ ꯁꯂꯥꯝ ꯀꯣꯜꯂꯤ, "ꯁꯥꯔ꯫" ꯂꯥꯡꯉꯝꯕꯒ ꯆꯥꯎꯍꯟꯒꯁꯨ ꯈꯨꯠ ꯁꯣꯛꯅꯩ꯫ ꯂꯥꯡꯉꯝꯕꯅ DSP ꯅꯤꯁꯤꯗ ꯑꯣꯟꯁꯤꯜꯂꯒ, "ꯀꯩ ꯀꯟꯗꯤꯁꯟꯗ ꯂꯩꯔꯦ, DSP?" ꯅꯤꯁꯤꯅ, "ꯁꯥꯔ, ꯍꯧꯖꯤꯛ ꯐꯥꯎꯗꯤ ꯄꯥꯎ ꯈꯪꯕ ꯉꯝꯗ꯭ꯔꯤꯌꯦ꯫" ꯂꯥꯡꯉꯝꯕꯅ, "ꯈꯪꯗ꯭ꯔꯦ ꯇꯧꯔꯤꯁꯦ꯫ ꯏꯟꯈꯠꯂꯛꯄꯒ ꯑꯣꯏꯔꯦ, ꯋꯥꯈꯜꯁꯨ ꯐꯥꯊꯕ ꯉꯝꯗ꯭ꯔꯤꯕ ꯉꯥꯛꯇꯅꯤ꯫ ꯑꯩꯈꯣꯏꯅ ꯀꯔꯤꯕꯨ ꯍꯥꯏꯔꯨꯅꯤ? ꯁꯥꯔ, ꯀꯩꯁꯨ ꯈꯟꯕꯤꯔꯨꯅꯨ, ꯏꯁꯣꯔ ꯈꯣꯏꯔꯝꯁꯤ꯫" ꯆꯥꯎꯍꯟꯅ, "ꯆꯨꯝꯃꯤ DCP, ꯏꯁꯥ ꯑꯊꯣꯝꯕꯁꯤ ꯈꯔꯗꯤ ꯋꯥꯏ꯫ ꯍꯣꯏ, ꯅꯤꯁꯥ ꯆꯥꯗꯅ ꯅꯨꯄꯤ ꯅꯍꯥꯒꯤ ꯄꯥꯎꯗꯤ ꯉꯁꯤꯐꯥꯎ ꯇꯥꯗ꯭ꯔꯤ꯫ ꯑꯗꯨꯕꯨ ꯏꯟꯈꯠꯂꯛꯄꯅꯤꯅ ꯃꯈꯣꯏꯅ ꯅꯤꯡꯈꯤꯕꯗꯨ ꯇꯧꯗ ꯌꯥꯗꯦ ꯍꯥꯏꯕ ꯋꯥꯈꯜ ꯑꯃꯗꯤ ꯂꯩ꯫ ꯃꯌꯥꯝꯕ ꯍꯣꯏꯅ ꯉꯥꯎꯖꯔꯁꯨ ꯍꯥꯏꯅꯕ ꯈꯔ ꯌꯥꯏ꯫ ꯕꯥꯏꯛ ꯑꯃꯒ ꯍꯦꯛꯇ ꯆꯠꯈꯤꯅꯤ꯫ ꯃꯃꯥꯁꯨ ꯃꯥꯒꯤ ꯈꯟꯕꯗ ꯋꯥꯔꯕꯅꯤ꯫" ꯂꯥꯡꯉꯝꯕꯅ, "ꯑꯩꯈꯣꯏ ꯊꯣꯏꯕꯁꯦ ꯒ꯭ꯌꯥꯟꯗꯤ ꯇꯥꯕ ꯑꯉꯥꯡꯅꯤ, ꯀꯥ ꯍꯦꯟꯅ ꯐꯠꯇꯕꯗꯤ ꯅꯠꯇꯦ ꯁꯥꯔ꯫ ꯏꯆꯥꯅꯤ ꯍꯥꯏꯗꯨꯅ ꯀꯟꯈꯠꯄꯗꯤ ꯅꯠꯆꯗꯦ꯫ ꯏꯁꯦꯟꯗꯨꯁꯨ ꯍꯧꯖꯤꯛꯇꯅꯤ ꯒ꯭ꯌꯥꯟ ꯇꯥꯔꯛꯄ꯫ ꯁꯤꯒꯨꯝꯕ ꯄꯥꯎ ꯇꯥꯅꯤ ꯑꯩꯁꯨ ꯅꯣꯡꯇ ꯈꯜꯂꯨꯗꯦ꯫" ꯅꯤꯁꯤꯅ, "ꯅꯨꯄꯥꯅꯦ ꯑꯗꯨꯕꯨꯗꯤ, ꯃꯤꯅ ꯂꯥꯛꯆꯕ ꯌꯥꯗꯕꯩꯅꯦ꯫ ꯑꯗꯨꯕꯨ ꯔꯣꯖꯔ, ꯅꯥꯎꯇꯣꯝꯕ, ꯄꯨꯛꯅꯤꯡ ꯐꯥꯊꯕ ꯇꯝꯃꯨ꯫ ꯈꯨꯗꯤꯡꯃꯛꯇ ꯐꯤꯡꯒꯠꯄꯒꯤ ꯃꯥꯡꯖꯕꯁꯨ ꯂꯥꯛꯄꯅꯤ꯫ ꯍꯣꯏ, ꯅꯣꯏ ꯑꯉꯥꯡꯅꯤ, ꯑꯩꯈꯣꯏꯁꯨ ꯅꯣꯏꯒꯤ ꯁ꯭ꯇꯦꯖꯁꯤ ꯀꯥꯜꯂꯛꯇꯦ꯫ ꯑꯗꯨꯕꯨꯅꯦ, ꯀꯩꯁꯨ ꯅꯠꯇꯕ ꯄ꯭ꯔꯣꯕ꯭ꯂꯦꯝ ꯃꯆꯥ ꯑꯃꯗꯒꯤ ꯐꯠꯇ ꯅꯨꯡꯗ ꯊꯣꯛꯂꯛꯄ ꯌꯥꯏꯀꯣ ꯍꯥꯏꯕꯗꯣ ꯍꯥꯟꯅ ꯈꯟꯗꯧꯅꯤ꯫" ꯂꯥꯡꯉꯝꯕꯅ, "ꯍꯧꯖꯤꯛ ꯏꯟꯈꯠꯂꯛꯂꯤꯕ ꯅꯨꯄꯥ ꯃꯆꯥꯁꯤꯡꯁꯤꯒꯤ ꯄ꯭ꯔꯣꯕ꯭ꯂꯦꯝꯁꯤ ꯁꯨꯝ ꯌꯦꯡꯂꯨꯕꯗ ꯅꯨꯄꯤ ꯃꯆꯥꯁꯤꯡꯗꯒꯤ ꯍꯧꯔꯛꯄ ꯍꯦꯛꯇ ꯑꯣꯏꯔꯝꯅꯤ꯫ ꯍꯣꯏꯅꯦ, ꯅꯨꯄꯤꯁꯤꯡꯗꯨꯁꯨ ꯂꯥꯜꯂꯝꯗꯕ ꯌꯥꯏ꯫ ꯑꯗꯨꯕꯨ ꯑꯩꯅ ꯍꯥꯏꯅꯤꯡꯕꯗꯤ, ꯑꯦꯅꯤ ꯀꯟꯗꯤꯁꯟ ꯑꯃ ꯂꯩꯔꯕꯗꯤ ꯏꯃꯥ ꯕꯕꯥꯗ ꯍꯥꯟꯅ ꯄꯥꯎ ꯇꯝꯕꯅ ꯐꯕꯅꯤ꯫ ꯑꯗꯨꯗꯤ ꯅꯠꯇꯗꯅ ꯃꯥꯒꯤ ꯈꯪꯅ ꯆꯥꯟꯅꯕꯗ ꯇꯝꯃꯒ ꯀꯩꯁꯨ ꯅꯠꯇꯕꯗ ꯅꯨꯄꯥ ꯃꯁꯦꯜ ꯍꯦꯛꯇ ꯌꯦꯡꯊꯤꯅꯍꯜꯂꯤ꯫" ꯅꯤꯁꯤꯅ, "ꯌꯥꯝꯅ ꯆꯨꯝꯃꯤ ꯁꯥꯔ꯫ ꯅꯨꯄꯤꯅ ꯌꯦꯛꯅꯕꯅ ꯃꯅꯨꯡꯗ, ꯅꯨꯄꯥꯅ ꯌꯦꯛꯅꯕꯅ ꯐꯣꯡꯅ ꯍꯥꯏꯅꯔꯤꯕꯅꯤ꯫ ꯑꯗꯨꯅ ꯏ ꯁꯥꯒꯠꯂꯛꯑꯗꯤ ꯁꯤꯅꯤ ꯅꯥꯅꯤ ꯈꯪꯅꯔꯛꯇꯦ꯫" ꯆꯥꯎꯍꯟꯅ, "ꯅꯨꯄꯤ ꯍꯥꯏꯕꯁꯦ ꯌꯥꯝꯅ ꯂꯨꯕꯅꯤ꯫ ꯑꯗꯨꯅꯕꯨ ꯅꯨꯄꯤ ꯃꯃꯥ, ꯅꯨꯄꯤ ꯀ꯭ꯋꯥꯛ, ꯅꯨꯄꯤ ꯂꯤꯟ ꯍꯥꯏꯅꯔꯤꯕꯅꯤ꯫ ꯏꯆꯥꯁꯥ, ꯄꯪꯒꯅꯨ꯫ ꯄꯨꯟꯁꯤ ꯍꯥꯏꯕꯁꯦ ꯃꯈꯜ ꯃꯊꯦꯜꯅꯤ꯫ ꯅꯁꯥ ꯅꯁꯥ ꯃꯇꯤꯛ ꯆꯥꯈꯣ꯫ ꯅꯁꯥꯅ ꯐꯔꯗꯤ ꯏꯁꯣꯔꯅ ꯆꯥꯅꯕ ꯖꯨꯔꯥ ꯁꯣꯏꯗꯅ ꯁꯦꯝꯃꯛꯀꯅꯤ꯫ ꯉꯥꯏꯍꯥꯛꯀꯤ ꯐꯖꯕꯅ ꯂꯥꯁꯇꯤꯡ ꯑꯣꯏꯗꯕꯅꯤꯀꯣ꯫ ꯅꯣꯏ ꯃꯇꯨꯡꯗ ꯒ꯭ꯌꯥꯟ ꯇꯥꯎꯀꯣ꯫" ꯉꯥꯏꯍꯥꯛ ꯂꯩꯔꯒ ꯑꯣꯄꯔꯦꯁꯟ ꯂꯣꯏꯔꯗꯨꯅ ꯗꯣꯛꯇꯔꯁꯨ ꯊꯣꯔꯛꯑꯦ꯫ ꯆꯥꯎꯍꯟ ꯎꯕꯗ ꯗꯣꯛꯇꯔꯗꯨꯅ, "ꯁꯥꯔ꯫" ꯆꯥꯎꯍꯟꯅ, "ꯗꯣꯛꯇꯔ, ꯀꯩ ꯀꯟꯗꯤꯁꯟꯗ ꯂꯩꯔꯤ?" ꯗꯣꯛꯇꯔꯗꯨꯅ, "ꯁꯥꯔ, ꯈꯨꯗꯛꯇ ꯄꯨꯈꯠꯄꯤꯔꯛꯄꯒꯤ ꯀꯟꯕ ꯉꯝꯖꯍꯧꯕꯅꯤ꯫ ꯂꯥꯁ ꯁ꯭ꯇꯦꯖꯇꯤ ꯌꯧꯔꯕꯅꯤ꯫ ꯑꯩꯈꯣꯏꯒꯤ ꯇꯤꯝꯅ ꯌꯥꯝꯅ ꯋꯥꯅ ꯍꯣꯠꯅꯗꯨꯅ ꯑꯉꯥꯡꯁꯤꯕꯨꯗꯤ ꯀꯟꯖꯍꯧꯔꯦ꯫ ꯄꯨꯛꯆꯦꯞꯇ ꯄꯥꯜꯂꯝꯕꯒꯤꯁꯨ ꯐꯕꯅꯤ, ꯁꯥꯔ꯫" ꯆꯥꯎꯍꯟ ꯍꯔꯥꯎꯖꯩ꯫ ꯗꯣꯛꯇꯔꯗꯨꯕꯨ ꯈꯨꯠ ꯁꯣꯛꯂꯒ, "Thank you, doctor. ꯑꯩꯒꯤ ꯏꯆꯥꯒꯤ ꯊꯋꯥꯏꯕꯨ ꯀꯟꯕꯤꯕꯒꯤ ꯗꯣꯛꯇꯔꯒꯤ ꯃꯇꯤꯛ ꯆꯥꯕ ꯑꯋꯥꯃꯜ ꯑꯩꯅ ꯁꯣꯏꯗꯅ ꯄꯤꯖꯒꯅꯤ꯫" ꯂꯥꯡꯉꯝꯕꯅ, "ꯁꯥꯔ, ꯑꯋꯥꯃꯜꯗꯤ ꯑꯩ ꯑꯣꯏꯅ ꯇꯧꯖꯔꯒꯦ꯫" ꯆꯥꯎꯍꯟꯅ, "ꯅꯣ, ꯅꯣ, DGP, ꯃꯄꯥ ꯑꯩ ꯂꯩꯔꯤꯉꯩꯗ ꯀꯅꯥꯒꯤꯁꯨ ꯃꯇꯦꯡ ꯂꯧꯖꯔꯣꯏ꯫" ꯂꯥꯡꯉꯝꯕꯅ, "ꯁꯥꯔ, ꯃꯇꯦꯡꯅꯤ ꯈꯟꯕꯤꯒꯅꯨ, ꯑꯉꯥꯡꯗꯨ ꯑꯩꯒꯤꯁꯨ ꯏꯆꯥꯒꯨꯝꯕꯅꯤ꯫" ꯆꯥꯎꯍꯟ ꯍꯥꯏꯐꯦꯠ ꯅꯣꯛꯂꯒ, "ꯍꯣꯏꯅꯦ, ꯁꯣꯝꯒꯤꯁꯨ ꯏꯆꯥꯒꯨꯝꯕꯅꯤ꯫ ꯑꯗꯨꯕꯨ DGP, ꯏꯆꯥꯅ ꯑꯁꯣꯏ ꯑꯉꯥꯝ ꯌꯥꯎꯗꯕꯁꯤ ꯃꯄꯥ ꯑꯩꯒꯤ ꯊꯃꯣꯏꯅ ꯄꯦꯜꯂꯦ꯫ ꯑꯗꯨꯅ ꯑꯩ ꯑꯗꯨꯝ ꯗꯣꯛꯇꯔꯒꯤ ꯑꯋꯥꯃꯜꯁꯦ ꯄꯤꯖꯈ꯭ꯔꯒꯦ, ꯋꯥꯔꯧꯕꯤꯅꯨꯀꯣ꯫" ꯂꯥꯡꯉꯝꯕꯅ, "ꯍꯣꯏ ꯁꯥꯔ, ꯁꯥꯔꯅ ꯌꯥꯗ꯭ꯔꯕꯅꯤꯅ ꯀꯩꯁꯨ ꯀꯥꯏꯗꯦꯗ꯫" ꯕꯣꯔꯤꯁꯁꯨ ꯑꯣꯄꯔꯦꯁꯟ ꯊꯤꯌꯦꯇꯔꯗꯒꯤ ꯄꯨꯊꯣꯔꯛꯇꯨꯅ ICUꯗ ꯅꯨꯃꯤꯠ ꯈꯔꯅꯤ ꯑꯣꯕꯖꯔꯕꯦꯁꯟꯒꯤ ꯊꯝꯕꯒꯤ ꯄꯨꯁꯟꯈ꯭ꯔꯦ꯫ ꯉꯥꯏꯍꯥꯛ ꯂꯩꯔꯒ ꯂꯤꯟꯊꯣꯏꯁꯨ ꯄꯥꯎꯗꯨ ꯇꯥꯔꯗꯨꯅ ꯅꯥꯎꯇꯣꯝꯕꯒꯤ ꯃꯃꯥ ꯆꯥꯎꯕꯤ ꯍꯧꯔꯒ ꯍꯣꯁꯄꯤꯇꯥꯜ ꯇꯝꯅ ꯂꯥꯛꯏ꯫ ꯂꯤꯟꯊꯣꯏ ꯁꯥꯎꯅꯤꯡꯕꯅ ꯂꯣꯏꯔꯦ, ꯑꯗꯨꯕꯨ ꯂꯩꯔꯝꯂꯤꯕ ꯃꯤꯑꯣꯏꯁꯤꯡꯗꯨ ꯑꯆꯝꯕ ꯅꯠꯇꯕꯅ ꯕꯦꯕꯥꯔꯗꯤ ꯀꯥꯏꯖꯗꯦ꯫ ꯃꯆꯥꯒꯤ ꯃꯅꯥꯛꯇ ꯇꯞꯅ ꯆꯪꯂꯒ, "ꯏꯃꯥꯒꯤ ꯊꯣꯏꯕ, ꯅꯪꯅ ꯇꯧꯔꯤꯁꯤ ꯀꯔꯤꯅꯣ?" ꯔꯣꯖꯔ ꯇꯨꯃꯤꯟꯅ ꯂꯨꯛꯊꯔꯒ ꯂꯩ꯫ ꯂꯤꯟꯊꯣꯏ ꯃꯄꯤ ꯇꯞ ꯇꯞ ꯇꯥꯔꯛꯏ꯫ "ꯌꯥꯝꯅ ꯀꯟ ꯊꯧꯔꯗꯤ ꯅꯇꯣꯝꯗ ꯆꯠꯄ ꯌꯥꯗ꯭ꯔꯥ? ꯀꯔꯤꯒꯤ ꯅꯪ ꯃꯔꯨꯞꯁꯤꯡꯕꯨ ꯍꯧꯔꯤꯕꯅꯣ? ꯍꯦꯔꯣꯗꯣ ꯁꯥꯅꯤꯡꯂꯗꯤ ꯅꯇꯣꯝꯗ ꯆꯠꯂꯨ ꯌꯥꯗ꯭ꯔꯥ? ꯅꯄꯥ ꯐꯔꯛꯇ ꯉꯥꯏꯔꯤ, ꯅꯪ ꯑꯃꯨꯛ ꯍꯧꯔꯛꯂꯤꯁꯤ ꯀꯩꯒꯤꯅꯣ? ꯌꯨꯝꯒꯤ ꯀꯟꯗꯤꯁꯟ ꯅꯪ ꯈꯪꯂꯤꯕ ꯅꯠꯇ꯭ꯔꯥ?" ꯂꯥꯡꯉꯝꯕꯅ, "ꯏꯆꯟ꯫" ꯂꯤꯟꯊꯣꯏꯅ, "ꯗꯥ ꯌꯥꯏ, ꯑꯩ ꯌꯥꯝꯅ ꯄꯦꯟꯗꯦ꯫ ꯃꯄꯥꯒꯤ ꯍꯥꯛꯇꯛꯇ ꯑꯋꯥꯕ ꯀꯌꯥ ꯈꯥꯡꯂꯕ ꯃꯥꯅ ꯀꯔꯤꯒꯤꯅꯣ ꯀꯩꯁꯨ ꯂꯩꯇꯕ ꯅꯨꯄꯤ ꯑꯉꯥꯡꯒꯤ ꯃꯔꯝꯗ ꯑꯃꯨꯛ ꯏꯔꯥꯡ ꯃꯌꯥꯝ ꯊꯣꯛꯍꯜꯂꯤꯕ? ꯅꯨꯄꯤꯗꯨꯕꯨ ꯍꯟꯊꯅ ꯈꯟꯕ ꯅꯠꯇꯦ, ꯏꯃꯥꯅ ꯄꯥꯝꯗꯦ ꯍꯥꯏꯕ ꯅꯠꯇꯦ꯫ ꯅꯪ ꯅꯍꯩꯗ ꯄꯨꯛꯅꯤꯡ ꯆꯪꯈꯣ, ꯃꯇꯤꯛ ꯆꯥꯈꯣ ꯀꯌꯥꯔꯛ ꯍꯥꯏꯕ ꯅꯠꯇ꯭ꯔꯥ?" ꯂꯤꯟꯊꯣꯏ ꯈꯥꯡꯕ ꯉꯝꯗ꯭ꯔꯗꯨꯅ ꯃꯆꯥꯗ ꯈꯨꯄꯥꯛꯅ ꯊꯥꯒꯦ ꯍꯥꯏꯗꯨꯅ ꯃꯈꯨꯠ ꯊꯥꯡꯒꯠꯂꯛꯄꯗ ꯂꯥꯡꯉꯝꯕꯅ ꯈꯥꯝꯃꯤ꯫ "ꯏꯆꯟ!" ꯂꯤꯟꯊꯣꯏꯅ, "ꯁꯤꯖꯈ꯭ꯔꯣ, ꯃꯃꯥ ꯃꯄꯥꯅ ꯍꯥꯏꯕꯗ ꯂꯧꯗꯕ ꯅꯪꯗ ꯁꯤꯖꯈ꯭ꯔꯣ꯫" ꯔꯣꯖꯔ ꯈꯥꯡꯕ ꯉꯝꯗ꯭ꯔꯗꯨꯅ ꯃꯈꯥꯗ ꯐꯝꯊꯔꯒ ꯀꯞꯄꯤ꯫ "ꯏꯃꯥ, ꯑꯩ ꯌꯥꯝꯅ ꯂꯥꯟꯈ꯭ꯔꯦ, ꯑꯩ ꯂꯥꯜꯂꯦ꯫" ꯂꯤꯟꯊꯣꯏꯅ, "ꯁꯣꯏꯔꯀꯥꯟꯗ ꯀꯔꯤꯒꯤ ꯂꯥꯟꯕ? ꯃꯁꯤꯒꯨꯝꯕ ꯃꯌꯥꯝꯁꯦ ꯊꯣꯛꯇꯅꯕ ꯏꯃꯥꯅ ꯅꯪꯕꯨ ꯀꯌꯥꯔꯛ ꯍꯥꯏ? ꯅꯪ ꯀꯩꯒꯤ ꯏꯃꯥꯅ ꯍꯥꯏꯕ ꯏꯟꯗ꯭ꯔꯤꯕꯅꯣ?" ꯂꯥꯡꯉꯝꯕꯅ, "ꯏꯆꯟ, ꯑꯩ ꯁꯥꯎꯔꯛꯂꯅꯤ꯫ ꯃꯐꯝꯁꯦ ꯍꯣꯁꯄꯤꯇꯥꯜꯅꯤ꯫ ꯃꯌꯥꯝꯅ ꯂꯣꯏꯅ ꯌꯦꯡꯅꯔꯛꯏ꯫ ꯀꯔꯤꯅꯤ ꯈꯟꯗꯣꯔꯤꯒꯦ?" ꯂꯤꯟꯊꯣꯏꯅ, "ꯗꯥꯌꯥꯏ, ꯃꯥꯅ ꯆꯠꯄꯗ ꯀꯔꯤꯒꯤ ꯃꯔꯥꯜ ꯂꯩꯖꯗ꯭ꯔꯕ ꯃꯔꯨꯞꯁꯤꯡꯗꯣ ꯍꯧꯔꯤꯕꯅꯣ?" ꯆꯥꯎꯍꯟꯅ, "ꯑꯦ, ꯏꯆꯟ, ꯑꯗꯨꯝꯅ ꯍꯥꯏꯅꯨꯅꯦ꯫ ꯐ꯭ꯔꯦꯟ ꯁꯔꯀꯜ ꯍꯥꯏꯕꯁꯤꯗꯤ ꯁꯤ ꯉꯥꯛꯇꯅꯤ꯫ ꯑꯩꯒꯤ ꯏꯆꯥꯗ ꯑꯣꯏꯔꯝꯃꯁꯨ ꯃꯈꯣꯏ ꯑꯗꯨꯝ ꯍꯧꯅꯈꯤꯅꯤ꯫ ꯑꯩꯈꯣꯏꯅ ꯍꯥꯏꯕ ꯌꯥꯔꯣꯏꯅꯦ꯫" ꯂꯤꯟꯊꯣꯏꯅ, "ꯁꯥꯔ, ꯏꯟꯈꯠꯂꯛꯄꯕꯨꯗꯤ ꯏꯟꯈꯠꯂꯛꯄꯅꯤ ꯍꯥꯏꯕꯕꯨ ꯑꯍꯜꯒꯤ ꯋꯥ ꯈꯤꯇꯁꯨ ꯇꯥꯕꯤꯔꯗꯤ ꯉꯁꯤ ꯊꯣꯛꯂꯤꯕ ꯊꯧꯗꯣꯛ ꯃꯌꯥꯝꯁꯦ ꯊꯣꯛꯂꯝꯗꯕ ꯌꯥꯏ꯫" ꯆꯥꯎꯍꯟꯅ, "ꯆꯨꯝꯃꯤ ꯏꯆꯟꯅ ꯍꯥꯏꯕ꯫ ꯑꯗꯨꯕꯨꯅꯦ ꯏꯆꯟ, ꯑꯋꯥꯕ ꯅꯨꯡꯉꯥꯏꯇꯕ ꯂꯥꯟꯊꯦꯡꯅꯕ ꯀꯌꯥ ꯀꯌꯥ ꯊꯦꯡꯅꯔꯒ ꯒ꯭ꯌꯥꯟ ꯇꯥꯔꯛꯄ, ꯊꯧꯅꯥ ꯂꯩꯔꯛꯄ, ꯃꯇꯤꯛ ꯆꯥꯔꯛꯄꯅ ꯑꯅꯝꯕ ꯉꯥꯛꯇꯅꯤ꯫ ꯃꯁꯤꯁꯨ ꯄꯨꯟꯁꯤꯔꯣꯜ ꯍꯥꯏꯗꯨꯅꯤ꯫ ꯏꯆꯥꯗ ꯆꯩꯕꯤꯒꯅꯨ꯫ ꯑꯗꯨꯒꯤ ꯁꯔꯨꯛ ꯊꯦꯝꯅꯧꯔꯒ ꯐꯖꯅ ꯍꯥꯏꯌꯨ꯫ ꯁꯣꯏꯗꯅ ꯌꯥꯔꯛꯀꯅꯤ꯫" ꯆꯥꯎꯕꯤꯅ, "ꯁꯥꯔ, ꯈꯪꯗꯦ, ꯃꯈꯣꯏꯒꯤ ꯈꯟꯕꯗ ꯋꯥꯈꯜꯁꯦ ꯄꯣꯊꯥꯐꯝ ꯈꯪꯗꯦ꯫ ꯑꯩꯈꯣꯏꯒꯤ ꯑꯋꯥꯕꯁꯦ ꯈꯔꯗ ꯑꯣꯏꯔꯁꯨ ꯈꯪꯕꯤꯔꯗꯤ ꯑꯩꯈꯣꯏꯁꯨ ꯁꯨꯃꯥꯏꯅꯗꯤ ꯋꯥꯔꯣꯏ꯫" "ꯏꯃꯥꯒꯤ ꯑꯇꯣꯝꯕ, ꯀꯥꯏꯗꯅꯣ, ꯀꯔꯤ ꯊꯕꯛꯅꯣ ꯏꯃꯥꯅ ꯍꯪꯕꯗ ꯀꯩꯒꯤ ꯈꯨꯝꯗ꯭ꯔꯤꯕꯅꯣ? ꯍꯥꯏꯐꯦꯠꯇꯪ ꯀꯣꯏꯔꯨꯒꯦ ꯍꯥꯏꯔꯝꯕ ꯅꯠꯇ꯭ꯔꯥ? ꯅꯈꯣꯏꯅ ꯑꯁꯨꯛ ꯌꯥꯝꯅ ꯒ꯭ꯌꯥꯟ ꯇꯥꯗ꯭ꯔꯤꯕꯁꯤ ꯀꯩꯒꯤꯅꯣ?" ꯅꯥꯎꯇꯣꯝꯕꯁꯨ ꯃꯃꯥꯅ ꯆꯩꯔꯛꯄꯗꯨꯗ ꯇꯨꯃꯤꯟꯅ ꯂꯩ꯫ ꯅꯤꯁꯤꯅ, "ꯃꯇꯝꯁꯨ ꯊꯦꯡꯖꯤꯜꯂꯛꯑꯦ꯫ ꯔꯣꯖꯔ, ꯅꯥꯎꯇꯣꯝꯕ, ꯅꯣꯏ ꯒ꯭ꯌꯥꯟ ꯇꯥꯎꯀꯣ꯫ ꯏꯃꯥ ꯕꯕꯥꯅ ꯍꯥꯏꯕ ꯏꯜꯂꯨ꯫ ꯅꯣꯏꯒꯤ ꯃꯥꯡꯅꯕ, ꯐꯠꯇꯅꯕ ꯏꯃꯥ ꯕꯕꯥꯅ ꯀꯩꯗꯧꯉꯩꯗꯁꯨ ꯇꯧꯔꯣꯏꯀꯣ꯫" ꯅꯤꯁꯤꯅ ꯖꯦꯀꯣꯕꯇ ꯑꯃꯨꯛ ꯑꯣꯟꯁꯤꯜꯂꯒ, "ꯁꯣꯝꯁꯨ ꯌꯥꯝꯅ ꯋꯥꯕꯤꯔꯦ ꯇꯧꯔꯤꯁꯦ꯫" ꯖꯦꯀꯣꯕꯅ, "ꯁꯥꯔ, ꯑꯩꯗꯤ ꯐꯨꯅꯒꯦ ꯈꯠꯅꯔꯨꯒꯦ ꯆꯠꯄ ꯅꯠꯇꯦ꯫ ꯐꯖꯅ ꯍꯥꯏꯅꯕ ꯌꯥꯔꯗꯤ ꯈꯜꯂꯒ ꯆꯠꯂꯨꯕꯅꯤ꯫ ꯑꯗꯨꯕꯨ ꯈꯨꯠꯂꯥꯏ ꯌꯥꯎꯔꯝꯕꯗꯨ ꯍꯥꯏꯐꯦꯠ ꯃꯨꯛꯅꯔꯨꯔꯦ꯫ ꯅꯤꯁꯥ ꯆꯥꯕ ꯃꯤꯅꯤꯅ ꯑꯗꯨꯁꯨ ꯂꯣꯛꯇꯨ ꯍꯥꯡꯂꯒ ꯑꯣꯏꯅ ꯄꯨꯔꯛꯑꯦ꯫ ꯅꯣꯡꯃꯩꯗꯨ ꯀꯥꯞꯊꯣꯛꯈꯤꯕꯅ ꯍꯥꯜꯂꯤ꯫ ꯑꯩꯗꯤ ꯃꯈꯣꯏ ꯑꯍꯨꯝ ꯆꯦꯜꯂꯛꯄꯁꯨ ꯎꯍꯧꯗ꯭ꯔꯦ꯫ ꯃꯈꯣꯏ ꯌꯥꯎꯍꯜꯂꯣꯏꯒꯦꯅ ꯏꯇꯣꯝꯇ ꯆꯠꯄꯅꯤ꯫" ꯂꯤꯟꯊꯣꯏꯅ, "ꯅꯌꯥꯝꯕꯁꯦ ꯅꯪꯅ ꯀꯌꯥꯝ ꯃꯊꯥ ꯁꯥꯍꯜꯂꯦ ꯌꯦꯡꯉꯣ꯫ ꯏꯆꯦꯅ ꯆꯦꯟꯅꯕꯤꯔꯦ꯫ ꯅꯪ ꯌꯥꯝ ꯐꯠꯇꯕ ꯑꯉꯥꯡꯅꯤ꯫" ꯖꯦꯀꯣꯕꯅ, "ꯏꯇꯩꯃ, ꯑꯗꯨꯝꯅ ꯍꯥꯏꯕꯤꯒꯅꯨ꯫ ꯃꯥꯁꯦ ꯑꯩꯒꯤꯗꯤ ꯄꯣꯛꯃꯤꯟꯅꯕ ꯏꯅꯥꯎꯅꯤ ꯈꯟꯖꯔꯤꯕꯅꯤ꯫ ꯗꯔꯀꯥꯔ ꯂꯩꯔꯛꯄ ꯈꯨꯗꯤꯡ ꯃꯌꯥꯝꯕ ꯑꯩꯉꯣꯟꯗ ꯍꯥꯏꯔꯛꯎ ꯍꯥꯏꯈꯤꯕꯅꯤ꯫" ꯅꯤꯁꯤꯅ, "ꯌꯨꯝꯗ ꯁꯣꯝꯒꯤ ꯅꯨꯄꯤ ꯑꯉꯥꯡꯅ ꯄꯥꯈꯠꯅꯔꯝꯒꯅꯤ꯫ ꯁꯣꯝꯅ ꯃꯇꯦꯡ ꯄꯥꯡꯕꯤꯕ ꯁꯤꯃꯨꯛ ꯊꯃꯣꯏ ꯄꯦꯟꯕ ꯂꯩꯇ꯭ꯔꯦ꯫ ꯊꯥꯒꯠꯆꯔꯤ ꯁꯣꯝꯕꯨ꯫" ꯖꯦꯀꯣꯕꯅ, "ꯁꯥꯔ, ꯃꯁꯤꯗꯤ ꯃꯤꯑꯣꯏꯕ ꯑꯣꯏꯅ ꯄꯣꯛꯂꯨꯕꯒꯤ ꯑꯉꯝꯕ ꯃꯇꯦꯡ ꯈꯖꯤꯛꯇꯪ ꯄꯥꯡꯖꯕꯅꯤ꯫ ꯐꯔꯦ, ꯏꯅꯥꯎꯁꯨ ꯀꯩꯁꯨ ꯇꯧꯗ꯭ꯔꯕꯅꯤꯅ ꯑꯩ ꯑꯃꯨꯛ ꯌꯧꯖꯈ꯭ꯔꯒꯦ꯫" ꯆꯥꯎꯍꯟꯅ ꯖꯦꯀꯣꯕꯀꯤ ꯃꯈꯨꯠ ꯁꯣꯛꯂꯒ, "ꯐꯅꯤ, ꯐꯅꯤ ꯏꯕꯨꯡꯉꯣ꯫" ꯖꯦꯀꯣꯕꯅ, "ꯏꯇꯩꯃ, ꯔꯣꯖꯔ, ꯅꯥꯎꯇꯣꯝꯕ, ꯇꯥꯃꯣ ꯆꯠꯂꯨꯈꯤꯒꯦꯀꯣ꯫" ꯔꯣꯖꯔꯒ ꯅꯥꯎꯇꯣꯝꯕꯒꯅ, "ꯍꯣꯏ ꯇꯥꯃꯣ꯫" ꯅꯤꯁꯤꯅ, "ꯏꯆꯟ, ꯅꯣꯏꯁꯨ ꯌꯧꯅꯕ ꯇꯧꯔꯣ꯫" ꯂꯤꯟꯊꯣꯏꯅ, "ꯍꯣꯏ ꯇꯥꯃꯣ꯫ ꯊꯣꯏꯕ, ꯌꯨꯝ ꯍꯜꯂꯁꯤ꯫ ꯍꯌꯦꯡ ꯑꯃꯨꯛ ꯂꯥꯛꯁꯤ꯫ ꯏꯆꯦ, ꯆꯠꯂꯁꯤꯔꯥ?" ꯆꯥꯎꯕꯤꯅ, "ꯁꯥꯔ, ꯑꯩꯈꯣꯏ ꯑꯃꯨꯛ꯫" ꯆꯥꯎꯍꯟꯅ, "ꯐꯔꯦ, ꯐꯔꯦ, ꯌꯧꯔꯣ, ꯌꯧꯔꯣ꯫" ꯃꯃꯥ ꯑꯅꯤꯗꯨ ꯄꯨꯔꯒ ꯃꯈꯣꯏꯁꯨ ꯂꯣꯏꯅ ꯆꯠꯈ꯭ꯔꯦ꯫ ꯂꯤꯟꯊꯣꯏ ꯃꯌꯨꯝ ꯌꯧꯔꯛꯑꯐꯥꯎ ꯄꯦꯟꯗꯕ ꯅꯨꯡꯉꯥꯏꯇꯕꯅ ꯄꯤꯛ ꯊꯜꯂꯤ꯫ ꯂꯤꯑꯣ ꯃꯈꯣꯏꯕꯨ ꯂꯥꯛꯄ ꯉꯥꯏꯗꯨꯅ ꯂꯩꯔꯝꯃꯤ꯫ ꯂꯤꯑꯣꯅ, "ꯊꯣꯏ, ꯂꯥꯛꯑꯕ?" ꯔꯣꯖꯔꯅ, "ꯑꯧ ꯕꯕꯥ꯫" ꯂꯤꯟꯊꯣꯏꯅ, "ꯐꯠꯇꯕꯒꯤ ꯃꯆꯥꯅꯤꯅ ꯏ ꯂꯧꯋꯦ ꯅꯆꯥꯁꯤꯁꯨ꯫" ꯂꯤꯟꯊꯣꯏ ꯀꯞꯄꯒ, "ꯋꯥꯔꯛ ꯋꯥꯇꯦꯝꯒꯗꯕ ꯃꯇꯝꯗ ꯇꯥꯃꯣꯅ ꯉꯥꯎꯔꯨꯔꯕꯅꯤꯅ ꯍꯧꯖꯤꯛꯇꯤ ꯃꯐꯝ ꯈꯨꯗꯤꯡ ꯇꯤꯡꯈꯪ ꯉꯥꯛꯇ ꯉꯥꯏꯔꯅꯤꯌꯦ꯫" ꯂꯤꯑꯣ ꯃꯥꯒꯤ ꯅꯨꯄꯤꯅ ꯉꯥꯡꯂꯤꯕꯗꯨ ꯃꯊ꯭ꯋꯥꯏ ꯌꯥꯝꯅ ꯅꯨꯡꯉꯥꯏꯖꯗꯦ꯫ ꯇꯞꯅ ꯃꯆꯥꯒꯤ ꯃꯅꯥꯛꯇ ꯆꯪꯂꯛꯏ꯫ "ꯏꯄꯥꯒꯤ ꯊꯣꯏꯕ, ꯏꯆꯥꯅ ꯀꯩꯗꯧꯔꯨꯔꯒꯦ?" ꯔꯣꯖꯔ ꯃꯄꯥꯕꯨ ꯀꯣꯜꯂꯒ ꯀꯞꯄꯤ꯫ "ꯕꯕꯥ, ꯑꯩꯁꯦ ꯌꯥꯝꯅ ꯐꯠꯇꯕ ꯃꯆꯥꯅꯤ꯫" ꯂꯤꯑꯣꯅ, "ꯑꯗꯨꯝꯅ ꯍꯥꯏꯒꯅꯨ ꯊꯣꯏꯕ, ꯕꯕꯥ ꯅꯨꯡꯉꯥꯏꯇꯦ꯫ ꯂꯤꯟꯊꯣꯏ, ꯅꯪꯅ ꯆꯩꯅꯤꯡꯂꯁꯨ ꯑꯩꯉꯣꯟꯗ ꯆꯩꯌꯨ, ꯑꯩ ꯋꯥꯔꯧꯔꯣꯏ, ꯑꯗꯨꯕꯨ ꯏꯆꯥꯗꯗꯤ ꯆꯩꯕꯤꯒꯅꯨ꯫" ꯂꯤꯟꯊꯣꯏ ꯃꯕꯨꯛꯅꯤꯡ ꯅꯨꯡꯁꯤꯅ ꯀꯞꯄꯤ꯫ ꯑꯁꯨꯛ ꯋꯥꯕ ꯑꯩꯒꯤ ꯃꯄꯣꯛꯁꯦ ꯂꯩꯔꯝꯈꯤꯗ꯭ꯔꯥ?" ꯔꯣꯖꯔ ꯃꯃꯥꯒꯤ ꯃꯅꯥꯛꯇ ꯑꯃꯨꯛ ꯐꯝꯊꯩ꯫ "ꯏꯃꯥ, ꯑꯩꯕꯨ ꯉꯥꯛꯄꯤꯌꯨ꯫ ꯉꯁꯤꯗꯒꯤ ꯑꯩ ꯏꯃꯥꯅ ꯌꯥꯗꯕ ꯑꯝꯇ ꯇꯧꯔꯔꯣꯏꯒꯦ꯫ ꯑꯩꯕꯨ ꯊꯥꯖꯕꯤꯌꯨ, ꯏꯃꯥ꯫" ꯂꯤꯟꯊꯣꯏ ꯃꯆꯥꯕꯨ ꯀꯣꯜꯂꯒ ꯀꯞꯄꯤ꯫ "ꯀꯔꯝꯕ ꯃꯃꯥꯅ ꯃꯆꯥꯕꯨ ꯉꯥꯛꯄꯤꯗꯕ ꯉꯝꯒꯅꯤ? ꯐꯅ ꯁꯣꯏꯔꯨꯔꯁꯨ, ꯂꯥꯜꯂꯨꯔꯁꯨ, ꯃꯃꯥꯒꯤ ꯃꯐꯝꯗꯗꯤ ꯆꯞ ꯃꯥꯟꯅꯩꯌꯦ꯫ ꯏꯃꯥꯒꯤ ꯊꯣꯏꯕ, ꯏꯆꯥ ꯃꯇꯤꯛ ꯆꯥꯈꯣ꯫ ꯏꯆꯥꯒꯤ ꯑꯄꯥꯝꯕ ꯃꯤꯁꯛꯇꯣ ꯏꯃꯥꯒ ꯕꯕꯥꯒꯅ ꯆꯠꯂꯒ ꯏꯃꯧ ꯑꯣꯏꯅꯕ ꯍꯥꯏꯅꯔꯨꯅꯤꯌꯦ꯫ ꯏꯆꯥꯅ ꯐꯅ ꯐꯔꯕꯁꯨ ꯃꯇꯤꯛ ꯆꯥꯗ꯭ꯔꯕꯗꯤ ꯃꯆꯥ ꯅꯤꯉꯣꯜ ꯀꯅꯥꯅꯁꯨ ꯊꯥꯖꯅꯤꯡꯉꯣꯏ꯫" ꯔꯣꯖꯔꯁꯨ ꯃꯊ꯭ꯋꯥꯏ ꯅꯨꯡꯉꯥꯏꯇꯅ ꯀꯞꯄꯤ꯫ "ꯏꯃꯥ꯫" ꯂꯤꯟꯊꯣꯏ ꯃꯄꯤꯗꯨ ꯇꯩꯊꯣꯛꯂꯒ, "ꯆꯠꯂꯣ, ꯅꯪꯒꯤ ꯀꯥꯗ ꯉꯥꯏꯍꯥꯛ ꯄꯣꯊꯥꯔꯨꯔꯣ꯫ ꯏꯃꯥ ꯆꯥꯛ ꯊꯣꯡꯂꯨꯈꯤꯒꯦ꯫" ꯔꯣꯖꯔꯅ, "ꯕꯕꯥ, ꯑꯩ ꯃꯇꯤꯛ ꯆꯥꯕ ꯃꯤ ꯑꯣꯏꯗꯕ ꯌꯥꯗꯦ꯫ ꯏꯃꯥ ꯕꯕꯥꯕꯨ ꯅꯆꯥ ꯑꯩꯅ ꯄꯨꯟꯁꯤꯒꯤ ꯊꯥꯗꯣꯛꯂꯣꯏ꯫" ꯂꯤꯑꯣꯅ, "ꯏꯄꯥꯒꯤ ꯊꯣꯏꯕ, ꯁꯤꯗꯩꯗꯤ ꯕꯕꯥꯁꯨ ꯄꯨꯔꯥ ꯐꯔꯕꯅꯤꯅ ꯅꯣꯏ ꯄꯨꯄꯨꯗ ꯍꯥꯏꯔꯒ ꯋꯥꯅꯣꯝꯍꯟꯒꯦ꯫ ꯕꯕꯥꯒꯤ ꯊꯕꯛꯇꯣ ꯑꯃꯨꯛ ꯆꯪꯅꯕ ꯑꯩ ꯍꯥꯏꯖꯔꯨꯒꯦ꯫" ꯔꯣꯖꯔ ꯈꯔ ꯍꯔꯥꯎꯖꯩ꯫ "ꯍꯣꯏ ꯕꯕꯥ꯫" ꯑꯗꯨ ꯍꯥꯏꯔꯝꯂꯒ ꯃꯥꯏ ꯀꯥꯗ ꯀꯥꯈꯠꯂꯛꯏ꯫ ꯐꯣꯟꯗꯨ ꯂꯧꯊꯣꯛꯂꯒ ꯁꯣꯅꯤꯌꯥꯗ ꯀꯣꯜ ꯇꯧꯏ꯫ ꯁꯣꯅꯤꯌꯥꯅ, "ꯍꯜꯂꯣ꯫" ꯔꯣꯖꯔꯅ, "ꯑꯩ ꯉꯁꯤꯗꯤ ꯋꯥ ꯈꯔ ꯍꯥꯏꯒꯦ꯫" ꯁꯣꯅꯤꯌꯥꯅ, "ꯍꯥꯏꯌꯣ꯫ ꯑꯗꯣ ꯅꯪ ꯑꯩꯉꯣꯟꯗ ꯋꯥꯗꯤ ꯂꯣꯠꯀꯅꯨꯀꯣ꯫" ꯔꯣꯖꯔꯅ, "ꯑꯩ ꯉꯁꯤꯐꯥꯎ ꯋꯥ ꯂꯣꯠꯄ ꯑꯣꯏꯗꯕ ꯅꯝꯊꯥꯛ ꯇꯧꯔꯛꯇ꯭ꯔꯤ꯫" ꯁꯣꯅꯤꯌꯥꯅ, "ꯍꯣꯏ, ꯀꯩ ꯋꯥꯅꯣ ꯍꯥꯏꯌꯣ꯫" ꯔꯣꯖꯔꯅ, "ꯑꯩ ꯅꯨꯡꯁꯤꯕ꯭ꯔꯥ?" ꯁꯣꯅꯤꯌꯥꯅ, "ꯏꯆꯤꯟꯁꯤꯅ ꯍꯥꯏꯔꯕꯁꯨ ꯊꯥꯖꯔꯝꯗꯕ ꯌꯥꯏ, ꯑꯗꯨꯕꯨ ꯑꯩꯒꯤ ꯊꯃꯣꯏꯁꯤꯗꯗꯤ ꯁꯨꯞꯅꯒꯤ ꯅꯍꯥꯛꯀꯤ ꯅꯨꯡꯁꯤꯕ ꯈꯛꯇꯅꯤ ꯌꯥꯎꯔꯤꯕꯁꯦ꯫" ꯔꯣꯖꯔꯅ, "ꯐꯔꯦ, ꯅꯪꯅ ꯑꯩꯕꯨ ꯊꯃꯣꯏ ꯁꯦꯡꯅ ꯅꯨꯡꯁꯤꯕ ꯑꯣꯏꯔꯕꯗꯤ ꯑꯩꯕꯨ ꯉꯥꯏꯌꯨ꯫ ꯑꯩ ꯅꯪꯕꯨ ꯁꯣꯏꯗꯅ ꯂꯧꯕ ꯂꯥꯛꯀꯅꯤ꯫ ꯀꯩꯒꯨꯝꯕ ꯊꯥꯖꯕ ꯉꯝꯗ꯭ꯔꯕꯗꯤ ꯅꯪ ꯑꯩꯕꯨ ꯊꯥꯗꯣꯛꯂꯒ ꯑꯇꯣꯞꯄꯗ ꯆꯠꯈꯤꯕ ꯌꯥꯅꯤ꯫" ꯁꯣꯅꯤꯌꯥ ꯃꯄꯤ ꯏꯔꯥ ꯆꯦꯜꯂꯛꯏ꯫ "ꯑꯩꯁꯨ ꯈꯣꯡꯐꯝ ꯑꯃ ꯁꯣꯏꯔꯨꯔꯦ, ꯑꯗꯨꯅ ꯑꯩꯕꯨꯁꯨ ꯊꯥꯖꯕ ꯉꯝꯗ꯭ꯔꯦ ꯅꯠꯇ꯭ꯔꯥ?" ꯔꯣꯖꯔꯅ, "ꯑꯩ ꯅꯪꯕꯨ ꯊꯥꯖꯩꯌꯦ ꯁꯣꯅꯤꯌꯥ, ꯑꯗꯨꯕꯨ ꯑꯩ ꯃꯇꯤꯛ ꯆꯥꯈꯤꯒꯦ꯫ ꯑꯩ ꯍꯧꯖꯤꯛ ꯄꯩꯁꯥ ꯊꯣꯛꯇ꯭ꯔꯤꯌꯦ꯫ ꯅꯪ ꯅꯤꯡꯕ ꯊꯨꯡꯂꯣꯏꯌꯦ꯫ ꯑꯗꯨꯒ ꯏꯃꯥ ꯕꯕꯥꯅ ꯄꯥꯝꯕꯁꯨ ꯑꯩ ꯃꯇꯤꯛ ꯆꯥꯕꯅꯤ꯫ ꯑꯩꯒꯤ ꯏꯆꯦ ꯏꯅꯥꯎ ꯀꯅꯥꯝꯇ ꯂꯩꯇꯦ꯫ ꯑꯩ ꯃꯇꯤꯛ ꯆꯥꯗ ꯌꯥꯗꯤꯌꯦ, ꯁꯣꯅꯤꯌꯥ꯫" ꯁꯣꯅꯤꯌꯥꯅ, "ꯆꯨꯝꯃꯦ, ꯅꯪ ꯃꯇꯤꯛ ꯆꯥꯗ ꯌꯥꯗꯦ꯫ ꯑꯇꯣꯞꯄ ꯑꯍꯦꯟꯕ ꯀꯅꯥꯕꯨꯁꯨ ꯊꯃꯣꯏꯁꯤꯅ ꯈꯣꯏꯗꯥꯔꯨꯗꯦ꯫ ꯑꯩ ꯉꯥꯏꯈꯤꯅꯤ꯫ ꯄꯨꯟꯁꯤꯒꯤ ꯑꯣꯏꯅ ꯅꯪꯕꯨ ꯉꯥꯏꯗꯨꯅ ꯂꯩꯕ ꯑꯩ ꯉꯝꯅꯤꯌꯦ꯫" ꯔꯣꯖꯔꯅ, "ꯐꯔꯦ, ꯅꯪꯁꯨ ꯏꯃꯥ ꯕꯕꯥꯒꯤ ꯑꯄꯥꯝꯕꯗꯣ ꯃꯥꯏ ꯄꯥꯛꯅꯕ ꯍꯣꯠꯅꯔꯣ꯫ ꯉꯁꯤꯗꯒꯤ ꯃꯇꯝ ꯈꯔ ꯄꯥꯎ ꯐꯥꯎꯅꯈꯤꯔꯣꯏꯁꯤ꯫ ꯑꯗꯨꯕꯨ ꯑꯩꯅ ꯄꯥꯎ ꯐꯥꯎꯔꯛꯇ꯭ꯔꯦ, ꯀꯅꯥꯒꯨꯝꯕꯤ ꯑꯃꯒ ꯃꯔꯤ ꯂꯩꯅꯔꯝꯅꯤ ꯍꯥꯏꯕꯗꯨꯗꯤ ꯀꯩꯗꯧꯉꯩꯗꯁꯨ ꯈꯜꯂꯨꯅꯨ꯫" ꯁꯣꯅꯤꯌꯥꯅ, "ꯄꯥꯎ ꯐꯥꯎꯔꯛꯂꯔꯣꯏ ꯍꯥꯏꯔꯤꯕꯁꯦ ꯀꯔꯤꯒꯨꯝꯕ ꯄ꯭ꯔꯣꯕ꯭ꯂꯦꯝ ꯑꯃꯗꯤ ꯂꯩꯔꯝꯅꯤ, ꯃꯗꯨꯃꯇꯪꯗꯤ ꯍꯥꯏꯕꯤꯔꯝꯃꯣ꯫" ꯔꯣꯖꯔꯅ, "ꯁꯣꯅꯤꯌꯥ, ꯑꯩ ꯅꯉꯣꯟꯗ ꯋꯥ ꯂꯣꯠꯂꯨꯏ꯫ ꯉꯁꯤꯁꯦ ꯊꯋꯥꯏ ꯌꯥꯝꯅ ꯅꯨꯡꯉꯥꯏꯇꯦ꯫ ꯑꯩ ꯇꯥꯃꯣ ꯖꯦꯀꯣꯕꯇ ꯋꯥꯔꯤ ꯂꯣꯏꯅ ꯂꯤꯔꯒ ꯚꯤꯀꯤꯗꯣ ꯎꯅꯕ ꯆꯠꯂꯨꯕꯅꯤ꯫ ꯕꯣꯔꯤꯁꯀ ꯅꯥꯎꯇꯣꯝꯕꯒꯁꯨ ꯌꯥꯎꯏ꯫ ꯑꯗꯨꯕꯨ ꯅꯨꯄꯥꯗꯣ ꯃꯤ ꯃꯉꯥꯃꯨꯛꯀ ꯂꯥꯛꯑꯒ ꯈꯨꯠꯂꯥꯏꯁꯨ ꯌꯥꯎꯔꯝꯃꯤ꯫ ꯇꯥꯃꯣꯒ ꯃꯨꯛꯅꯕꯗꯒꯤ ꯂꯣꯛ ꯍꯥꯡꯂꯒ ꯄꯨꯔꯛꯄ ꯅꯣꯡꯃꯩꯅ ꯀꯥꯞꯊꯣꯔꯛꯄꯗꯒꯤ ꯕꯣꯔꯤꯁꯇ ꯄꯥꯜꯂꯦ꯫" ꯋꯥ ꯍꯥꯏꯕ ꯂꯣꯏꯗ꯭ꯔꯤꯉꯩꯗ ꯁꯣꯅꯤꯌꯥ ꯃꯈꯣꯜ ꯊꯣꯛꯅ ꯀꯞꯄꯛꯏ꯫ "ꯅꯪ ꯀꯩꯒꯤ ꯚꯤꯀꯤꯒ ꯃꯥꯟꯅꯔꯨꯏꯅꯣ? ꯑꯩꯗꯤ ꯆꯨꯝꯅ ꯑꯩꯉꯣꯟꯗ ꯙꯞ ꯇꯧꯔꯛꯄꯗꯨꯒꯤ ꯁꯨꯝꯅ ꯅꯐꯝꯗ ꯇꯝꯂꯨꯕꯅꯤ꯫ ꯑꯩꯒꯤ ꯏꯔꯥꯜ ꯉꯥꯛꯇꯅꯤ꯫" ꯔꯣꯖꯔꯅ ꯁꯣꯅꯤꯌꯥꯕꯨ ꯊꯦꯝꯖꯤꯟꯕꯤ꯫ "ꯁꯣꯅꯤꯌꯥ, ꯁꯦ, ꯀꯞꯀꯅꯨꯁꯦ꯫ ꯕꯣꯔꯤꯁ ꯀꯩꯁꯨ ꯇꯧꯗ꯭ꯔꯦ꯫ ꯑꯩ ꯍꯧꯖꯤꯛ ꯋꯥꯏꯗ ꯍꯣꯁꯄꯤꯇꯥꯜꯗꯒꯤ ꯍꯜꯂꯛꯇ ꯉꯥꯏꯔꯤꯌꯦ꯫" ꯁꯣꯅꯤꯌꯥ ꯃꯄꯤꯗꯨ ꯇꯩꯊꯣꯛꯏ꯫ "ꯅꯪ ꯃꯃꯥꯅ ꯆꯩꯕ꯭ꯔꯥ? ꯍꯥꯏꯌꯣ, ꯃꯃꯥꯅ ꯆꯩꯕ꯭ꯔꯥ?" ꯔꯣꯖꯔꯅ, "ꯎꯝ, ꯆꯩꯌꯦ꯫" ꯁꯣꯅꯤꯌꯥꯅ, "ꯑꯗꯨꯁꯨ ꯑꯩꯒꯤ ꯍꯥꯛꯇꯛꯀꯤꯅꯤ꯫ ꯑꯩꯁꯦ ꯅꯪꯒꯤꯅꯤ ꯍꯥꯏꯕꯗ ꯃꯇꯤꯛ ꯆꯥꯗ꯭ꯔꯕꯤꯅꯤ꯫" ꯔꯣꯖꯔꯅ, "ꯁꯣꯅꯤꯌꯥ, ꯑꯗꯨꯝꯅ ꯍꯥꯏꯅꯣꯃꯤ ꯅꯪꯕꯣ꯫ ꯁꯤꯗꯩꯗꯤ ꯏꯁꯥ ꯏꯁꯥ ꯃꯇꯤꯛ ꯆꯥꯅꯕ ꯍꯣꯠꯅꯈꯤꯁꯤ꯫ ꯇꯣꯏꯅ ꯅꯠꯇ꯭ꯔꯁꯨ ꯃꯔꯛ ꯃꯔꯛꯇ ꯄꯥꯎ ꯐꯥꯎꯔꯛꯀꯦ꯫" ꯁꯣꯅꯤꯌꯥꯅ, "ꯐꯥꯎꯔꯛꯀꯅꯨ꯫ ꯏꯃꯥ ꯕꯕꯥꯒꯤ ꯅꯤꯡꯕ ꯊꯨꯡꯗ꯭ꯔꯤꯐꯥꯎ ꯅꯪ ꯑꯩꯉꯣꯟꯗꯒꯤ ꯂꯥꯞꯊꯣꯛꯈꯣ꯫" ꯔꯣꯖꯔꯅ, "ꯁꯣꯅꯤꯌꯥ!" ꯁꯣꯅꯤꯌꯥ ꯍꯤꯛ ꯍꯤꯛ ꯂꯥꯎꯅ ꯀꯞꯄꯤ꯫ "ꯑꯩ ꯉꯥꯏꯔꯝꯒꯦ꯫ ꯅꯪꯅ ꯃꯇꯤꯛ ꯆꯥꯕ ꯃꯤ ꯑꯃ ꯑꯣꯏꯔꯛꯇ꯭ꯔꯤꯐꯥꯎ ꯑꯩ ꯉꯥꯏꯔꯝꯒꯦ꯫" ꯁꯣꯅꯤꯌꯥ ꯑꯗꯨ ꯍꯥꯏꯔꯒ ꯐꯣꯟꯗꯨ ꯀꯛꯊꯠꯂꯤ꯫ ꯊꯃꯣꯏ ꯁꯣꯛꯅ ꯄꯦꯟꯅ ꯀꯞꯄꯤ꯫ ꯖꯦꯀꯣꯕꯅ ꯏꯃꯨꯡꯒꯤ ꯃꯤꯑꯣꯏꯁꯤꯡꯗ ꯋꯥꯐꯝꯗꯨ ꯀꯅꯥꯗꯁꯨ ꯇꯝꯊꯣꯛꯇ꯭ꯔꯦ꯫ ꯊꯣꯛꯈꯤꯕ ꯊꯧꯗꯣꯛ ꯑꯃꯠꯇ ꯋꯥ ꯋꯥ ꯂꯥꯎꯅꯗ꯭ꯔꯦ꯫ ꯚꯤꯀꯤ ꯍꯣꯏꯒꯤ ꯄꯥꯔꯇꯤꯗꯨꯁꯨ ꯖꯦꯜꯗ ꯊꯥꯖꯤꯟꯈ꯭ꯔꯦ꯫ ꯑꯁꯨꯝꯅ ꯃꯇꯝ ꯈꯔ ꯍꯧꯈ꯭ꯔꯦ꯫ ꯍꯥꯏꯅꯈꯤꯕꯒꯤ ꯃꯇꯨꯡ ꯏꯟꯅ ꯔꯣꯖꯔꯒ ꯁꯣꯅꯤꯌꯥꯒꯁꯨ ꯄꯥꯎ ꯐꯥꯎꯅꯈꯤꯗ꯭ꯔꯦ꯫ ꯖꯦꯛꯁꯨ ꯇ꯭ꯔꯦꯅꯤꯡ ꯂꯣꯏꯁꯤꯜꯂꯛꯑꯦ꯫ ꯑꯗꯨꯕꯨ ꯑꯦꯅꯤꯗꯤ ꯊꯥ ꯁꯨꯔꯐꯥꯎ ꯃꯁꯥꯗꯨ ꯀꯩꯁꯨ ꯇꯧꯔꯛꯇꯕꯗꯒꯤ ꯑꯍꯜꯈꯩꯁꯨ ꯄꯥꯈꯠꯅꯔꯦ꯫ ꯖꯦꯛꯅ ꯌꯨꯝꯗ ꯍꯜꯂꯛꯀꯗꯕ ꯅꯨꯃꯤꯠꯅꯤ꯫ ꯏꯃꯨꯡꯗꯨ ꯃꯔꯥꯡ ꯃꯔꯥꯡ ꯇꯧꯔꯝꯃꯤ꯫ ꯔꯣꯖꯔꯁꯨ ꯄꯥꯎ ꯇꯥꯕꯗꯒꯤ ꯂꯥꯛꯏ꯫ ꯃꯦꯝꯆꯥꯅ, "ꯍꯦꯛꯇ ꯄꯨꯈꯠꯂꯁꯤ, ꯀꯩꯁꯨ ꯇꯧꯗꯦꯅ ꯁꯨꯃꯥꯏꯅ ꯁꯨꯝ ꯂꯩꯕ ꯌꯥꯕ ꯅꯠꯇꯦ꯫" ꯔꯟꯕꯤꯔꯅ, "ꯉꯥꯏꯈꯣꯗ ꯃꯃꯥ, ꯅꯪꯕꯨ ꯇꯍꯥ ꯇꯍꯥꯈꯤꯅꯨ, ꯑꯁꯣꯏ ꯑꯉꯥꯝ ꯌꯥꯎꯗꯦ ꯍꯥꯏꯔꯤꯗꯅ ꯗꯣꯛꯇꯔꯅꯁꯨ꯫" ꯃꯦꯝꯆꯥꯅ, "ꯃꯣꯏ ꯕꯕꯥ, ꯅꯨꯃꯤꯠ 20ꯅꯤ ꯍꯦꯟꯅ ꯍꯦꯟꯗꯣꯔꯛꯂꯒꯕꯨ ꯀꯔꯝꯅꯅꯣ ꯑꯩꯅ ꯄꯥꯈꯠꯂꯣꯏꯗꯣꯏꯁꯦ?" ꯊꯣꯏꯕꯤꯅ, "ꯏꯕꯦꯝꯃ, ꯑꯣꯄꯔꯦꯁꯟ ꯑꯣꯏꯅ ꯇꯧꯔꯁꯤ, ꯏꯃꯥꯁꯨ ꯂꯩꯐꯝ ꯆꯥꯐꯝ ꯈꯪꯗ꯭ꯔꯦ꯫" ꯑꯦꯅꯤꯅ, "ꯏꯃꯥ, ꯑꯣꯄꯔꯦꯁꯟ ꯇꯧꯕꯁꯦ ꯑꯩ ꯌꯥꯝ ꯀꯤꯖꯩꯌꯦ꯫" ꯔꯣꯖꯔꯅ, "ꯑꯁ, ꯑꯩꯈꯣꯏ ꯆꯦꯁꯤꯗꯤ ꯅꯨꯄꯤ ꯃꯥꯟꯗꯦꯍꯦ꯫" ꯖꯦꯛ ꯃꯄꯥꯟꯗꯒꯤ, "ꯌꯨꯝꯁꯤꯕꯨ ꯃꯤ ꯂꯩꯕꯤꯕ꯭ꯔꯣ?" ꯔꯣꯖꯔꯅ, "ꯀꯅꯥꯅꯣ? ꯀꯅꯥꯝ ꯂꯩꯇꯤꯌꯦ꯫" ꯑꯦꯅꯤꯅ, "ꯉꯥꯏꯈꯣ ꯊꯣꯏꯕ, ꯅꯕꯥꯏ ꯑꯣꯏꯔꯝꯅꯤꯌꯦ꯫" ꯔꯣꯖꯔꯅ, "ꯑꯩꯁꯨ ꯈꯪꯉꯤꯗ꯫" ꯃꯦꯝꯆꯥꯅ, "ꯑꯩ ꯃꯩ ꯑꯝꯇ ꯑꯣꯛꯄꯤꯔꯨꯈꯤꯒꯦ꯫" ꯃꯦꯝꯆꯥ ꯃꯆꯥ ꯂꯥꯛꯄꯒꯤ ꯃꯩ ꯑꯣꯛꯊꯣꯛꯅꯕ ꯆꯦ ꯄꯨꯊꯣꯛꯂꯒ ꯊꯣꯛꯈ꯭ꯔꯦ꯫ ꯃꯦꯝꯆꯥꯅ, "ꯏꯆꯥ ꯂꯥꯛꯄ ꯌꯥꯝꯅ ꯐꯔꯦ꯫ ꯅꯣꯏ ꯇꯥꯃꯣꯒ ꯅꯇꯩꯃꯒꯁꯨ ꯑꯉꯥꯡ ꯂꯥꯏꯍꯧ ꯇꯧꯗꯅ ꯗꯣꯛꯇꯔꯗ ꯆꯠꯈꯤ꯫ ꯃꯧꯒꯤ ꯃꯃꯥꯁꯨ ꯂꯥꯛꯑꯦ꯫ ꯏꯃꯧꯁꯦ ꯃꯇꯝ ꯌꯥꯝꯅ ꯍꯦꯟꯗꯣꯔꯛꯑꯦ꯫ ꯉꯁꯤ ꯄꯨꯈꯠꯁꯤ ꯍꯥꯏꯅꯔꯝꯕꯅꯤ꯫" ꯖꯦꯛꯅ, "ꯑꯁ, ꯏꯃꯥ, ꯉꯥꯏꯈꯣꯗ꯫ ꯃꯥꯅ ꯑꯉꯥꯡ ꯎꯅꯔꯒ ꯂꯩꯈ꯭ꯔꯗꯤ ꯁꯣꯛꯅ ꯊꯦꯡꯅꯕꯁꯨ ꯇꯧꯍꯩꯗꯦ ꯍꯥꯏꯔꯛꯀꯅꯤ꯫ ꯅꯣꯡ ꯅꯤꯅꯤꯗꯗꯤ ꯆꯥꯟꯁ ꯄꯤꯕꯤꯌꯣ꯫" ꯔꯣꯖꯔ ꯊꯣꯡꯖꯤꯟꯒꯤ ꯃꯄꯥꯗꯒꯤ, "ꯑꯆꯣꯠꯄ ꯃꯄꯥꯟ ꯊꯣꯔꯛꯀꯅꯣ꯫ ꯏꯆꯦꯒꯤ ꯐꯤꯕꯝꯁꯦ ꯃꯧꯄꯥ ꯑꯩꯗꯤ ꯌꯦꯡꯕ ꯉꯝꯗ꯭ꯔꯦ꯫" ꯖꯦꯛꯅ, "ꯑꯁ, ꯑꯣꯟꯊꯣꯛꯅ ꯏꯀꯥꯏꯔꯦꯗ꯫ ꯆꯥꯛꯀ ꯆꯥꯔꯕꯣ?" ꯔꯣꯖꯔꯅ, "ꯌꯨꯝꯗꯒꯤ ꯆꯥꯔꯛꯑꯦ꯫" ꯖꯦꯛꯅ, "ꯐꯔꯦ, ꯑꯗꯨꯗꯤ ꯅꯨꯡꯗꯥꯡꯁꯤꯗ ꯆꯥꯈ꯭ꯔꯁꯦ꯫ ꯁꯟ ꯆꯥꯁꯤꯔꯣ?" ꯔꯣꯖꯔꯅ, "ꯍꯨꯏꯔ ꯍꯧꯗꯣꯡꯂ ꯁꯟꯂ ꯑꯣꯛꯂ ꯏꯌꯥꯗ ꯌꯥꯏ, ꯌꯦꯟꯗꯤ ꯍꯥꯏꯔꯛꯀꯅꯨ꯫" ꯏꯃꯨꯡꯗ ꯄꯨꯂꯞ ꯑꯃꯨꯛ ꯆꯪꯃꯤꯟꯅꯔꯛꯏ꯫ ꯃꯌꯥꯝꯗꯨ ꯄꯨꯡꯂꯥꯡ ꯂꯥꯡꯉꯤ꯫ ꯖꯦꯛꯅ ꯅꯣꯡ ꯅꯤꯅꯤꯗ ꯌꯦꯡꯈꯤꯁꯤ ꯍꯥꯏꯔꯕꯅꯤꯅ ꯑꯦꯅꯤ ꯍꯣꯁꯄꯤꯇꯥꯜꯗ ꯄꯨꯈꯠꯇ꯭ꯔꯦ꯫ ꯖꯦꯀꯣꯕ ꯃꯇꯩ ꯃꯅꯥꯎꯁꯨ ꯉꯥꯏꯍꯥꯛꯀꯤ ꯃꯇꯨꯡꯗ ꯍꯜꯂꯛꯑꯦ꯫ ꯖꯦꯀꯣꯕꯅ, "ꯑꯦ, ꯃꯃꯥ, ꯅꯨꯡꯉꯥꯏꯔꯤꯕꯣ? ꯔꯣꯖꯔ, ꯅꯪꯁꯨ ꯂꯥꯛꯏꯔꯥ?" ꯊꯣꯏꯕꯤꯅ, "ꯑꯧ, ꯅꯨꯡꯉꯥꯏꯔꯤꯌꯦ꯫ ꯑꯣꯟꯊꯣꯛꯅ ꯅꯨꯡꯁꯤꯔꯦꯗ ꯏꯁꯨꯁꯤꯗꯤ꯫ ꯈꯔ ꯐꯔꯕꯣ?" ꯔꯣꯖꯔꯅ, "ꯇꯥꯃꯣ, ꯑꯩ ꯑꯝꯇ ꯄꯝꯒꯦ꯫" ꯑꯦꯅꯤꯅ, "ꯊꯣꯏꯕ, ꯃꯁꯥ ꯅꯨꯡꯉꯥꯏꯇꯕꯅꯤ, ꯌꯥꯔꯛꯑꯣꯏ꯫" ꯖꯦꯀꯣꯕꯅ ꯑꯉꯥꯡꯗꯨ ꯔꯣꯖꯔꯗ ꯄꯤꯒꯦ ꯇꯧꯏ, ꯑꯗꯨꯕꯨ ꯃꯁꯛ ꯈꯪꯗꯕꯒ ꯃꯁꯥ ꯅꯨꯡꯉꯥꯏꯇꯕꯒ ꯑꯉꯥꯡꯗꯨ ꯀꯞꯄꯤ꯫ ꯔꯣꯖꯔꯅ, "ꯑꯣ, ꯄꯝꯖꯔꯔꯣꯏ, ꯄꯝꯖꯔꯔꯣꯏ꯫" ꯖꯦꯛꯅ, "ꯅꯁꯛꯇꯣ ꯊꯤꯃꯜꯂꯦ, ꯂꯥ ꯂꯥ, ꯀꯀꯥ ꯄꯝꯒꯦ꯫" ꯖꯦꯛꯅ ꯄꯝꯒꯦ ꯇꯧꯕꯗ ꯑꯉꯥꯡꯗꯨ ꯑꯃꯨꯛꯀꯁꯨ ꯀꯞꯄꯤ꯫ ꯔꯣꯖꯔꯅ, "ꯐꯖꯃꯟꯗꯅ ꯌꯥꯕꯤꯔꯛꯇ꯭ꯔꯦ꯫" ꯖꯦꯛꯅ, "ꯉꯥꯏꯈꯣ, ꯑꯩ ꯊꯣꯛꯑꯝꯗꯥꯏꯗ ꯅꯤꯀꯤ ꯍꯣꯏꯗ ꯐꯣꯟ ꯇꯧꯕꯅꯤ, ꯕꯣꯔꯤꯁꯇꯣ꯫" ꯖꯦꯀꯣꯕꯅ ꯃꯔꯛ ꯊꯠꯈ꯭ꯔꯦ, "ꯅꯥꯎ, ꯀꯣꯟꯅ꯫" ꯖꯦꯛ ꯍꯥꯏꯒꯦ ꯇꯧꯕꯒ ꯃꯌꯥꯝꯕꯅ ꯀꯧꯔꯛꯄꯗꯒꯤ ꯇꯨꯃꯤꯟꯅ ꯂꯩꯔꯦ꯫ ꯒ꯭ꯌꯥꯟ ꯑꯗꯨꯝ ꯇꯥꯔꯦ꯫ ꯖꯦꯛꯅ, "ꯍꯣꯏ ꯇꯥꯃꯣ꯫" ꯃꯦꯝꯆꯥꯅ, "ꯕꯣꯔꯤꯁ ꯀꯩꯗꯧꯔꯕ? ꯅꯨꯄꯤ ꯆꯦꯜꯂꯕꯣ?" ꯔꯣꯖꯔꯅ, "ꯑꯁ!" ꯖꯦꯛꯅ, "ꯑꯁ, ꯑꯩꯈꯣꯏ ꯃꯥꯁꯤꯗꯤ, ꯍꯣꯏ, ꯅꯨꯄꯤ ꯆꯦꯜꯂꯦꯌꯦ꯫" ꯇꯣꯟꯅ, "ꯃꯃꯥ, ꯆꯥ ꯊꯛꯁꯦ, ꯑꯩ ꯂꯣꯜꯂꯛꯀꯦ꯫ ꯏꯃꯥ, ꯑꯉꯥꯡꯁꯦ ꯑꯝꯇ ꯄꯝꯕꯤꯔꯝꯃꯣ꯫" ꯃꯦꯝꯆꯥꯅ, "ꯍꯣꯏ, ꯍꯣꯏ, ꯃꯔꯥꯡ ꯃꯔꯥꯡ ꯆꯥ ꯂꯣꯟꯕꯒ ꯀꯥꯎꯔꯨꯔꯦ꯫" ꯑꯁꯨꯝꯅ ꯉꯥꯏꯍꯥꯛ ꯂꯩꯔꯝꯃꯒ ꯊꯣꯏꯕꯤꯗꯤ ꯃꯌꯨꯝ ꯍꯟꯈ꯭ꯔꯦ꯫ ꯔꯣꯖꯔꯗꯤ ꯃꯕꯥꯏꯅ ꯆꯥꯛ ꯆꯥꯈꯤꯁꯤ ꯍꯥꯏꯕꯗꯒꯤ ꯂꯩꯍꯧꯔꯦ꯫ ꯖꯦꯛꯀ ꯔꯣꯖꯔꯒ ꯁꯟ ꯂꯩꯔꯨꯔꯒ ꯊꯣꯡꯅꯕ ꯁꯦꯝ ꯁꯥꯔꯤ꯫ ꯔꯣꯖꯔꯅ, "ꯏꯕꯥꯏ, ꯗꯥ ꯂꯤ ꯍꯣꯏ ꯂꯥꯛꯑꯣꯏꯗ꯭ꯔꯣ?" ꯖꯦꯛꯅ, "ꯑꯩꯅ ꯍꯥꯟꯅꯗꯤ ꯍꯥꯏꯈ꯭ꯔꯕꯅꯤ, ꯐꯣꯟ ꯑꯝꯇꯒ ꯇꯧꯈꯤꯒꯦ꯫" ꯖꯦꯛꯅ ꯃꯥꯏ ꯀ꯭ꯂꯣꯁ ꯐ꯭ꯔꯦꯟꯁꯤꯡꯗꯨ ꯐꯣꯟ ꯇꯧꯕꯗꯒꯤ ꯂꯣꯏꯅ ꯂꯥꯛꯅꯔꯦ꯫ ꯅꯤꯀꯤꯅ, "ꯑꯩꯈꯣꯏ ꯅꯥꯎꯁꯨ ꯆꯠꯅꯤꯡꯕꯅ ꯈ꯭ꯔꯣ ꯈ꯭ꯔꯣ ꯈꯣꯠꯂꯕꯅꯤ꯫" ꯔꯣꯖꯔꯅ, "ꯄꯨꯔꯛꯎ ꯌꯥꯗ꯭ꯔꯣ?" ꯅꯤꯀꯤꯅ, "ꯅꯪ ꯂꯥꯛꯄ ꯌꯥꯗ꯭ꯔꯣ?" ꯔꯣꯖꯔꯅ, "ꯑꯩꯅ ꯍꯦꯟꯅ ꯂꯥꯛꯅꯤꯡꯉꯤ, ꯑꯗꯨꯕꯨ ꯏꯔꯥꯜ ꯂꯩꯔꯕꯅꯤꯅ ꯈꯧꯇꯛ ꯆꯥꯔꯦ꯫" ꯅꯤꯀꯤꯅ, "ꯄꯥꯛ ꯂꯥꯎꯅ ꯊꯥꯖꯤꯜꯂꯛꯀꯅꯤ, ꯍꯩꯔꯦꯗ ꯉꯥꯡꯕꯗꯤ꯫" ꯂꯤꯅ, "ꯔꯣꯖꯔ, ꯅꯨꯄꯤꯒꯤ ꯍꯥꯛꯇꯛꯇ ꯏꯔꯥꯡ ꯊꯣꯛꯄ ꯀꯥꯏꯅ ꯅꯨꯄꯤꯁꯤꯡꯅ ꯆꯥꯎꯊꯣꯛꯄ ꯍꯦꯟꯈꯤꯅꯕꯅꯦ, ꯃꯇꯨꯡꯗꯗꯤ ꯊꯣꯛꯇꯅꯕ ꯍꯣꯠꯅꯧꯀꯣ꯫" ꯖꯦꯛꯅ, "ꯏꯁ, ꯑꯣꯖꯥꯅꯤꯅꯦ꯫" ꯂꯤꯅ, "ꯌꯥꯔꯦ, ꯐꯥꯔꯁ ꯂꯞꯇ ꯅꯨꯡꯁꯤ ꯄꯟꯊꯨꯡ ꯌꯧꯔꯦ ꯀꯥꯏꯅ ꯑꯐꯥꯎꯕ ꯁꯥꯕꯤꯔꯅꯨ꯫" ꯑꯦꯔꯤꯛꯅ, "ꯅꯕꯨꯛꯇꯤ ꯐꯠꯇꯦꯍꯦ, ꯅꯆꯟꯗꯨꯐꯥꯎ ꯀꯧꯕꯤꯔꯝꯗꯦ꯫" ꯖꯦꯛꯅ, "ꯌꯥꯝ ꯋꯥꯔꯦ ꯅꯪ, ꯅꯪ ꯈꯔ ꯂꯧꯕꯤꯔꯨꯆꯣ, ꯆꯠꯂꯣ꯫" ꯅꯤꯀꯤꯅ, "ꯁꯤꯗꯩꯗꯤ ꯃꯄꯥ ꯀꯥꯏꯗꯨ ꯑꯣꯏꯈ꯭ꯔꯅꯤꯅꯦ, ꯍꯥ?" ꯂꯤꯅ, ꯅꯤꯡꯊꯥ ꯁꯨꯔꯤꯉꯩꯗ ꯄꯨꯟꯕꯒ ꯐꯪꯂꯔꯣꯏꯗꯕꯅꯤ꯫" ꯖꯦꯛꯅ, "ꯃꯤꯅꯥꯏꯁꯤꯡꯁꯤꯗꯤ꯫" ꯃꯊꯛꯇꯅ ꯃꯌꯥꯝꯗꯨ ꯂꯥꯡꯉꯤ꯫ ꯃꯈꯥꯗꯅ ꯑꯦꯅꯤ ꯃꯁꯥꯗꯨ ꯋꯥꯕ ꯍꯧꯔꯛꯂꯦ꯫ ꯄꯨꯛꯇꯨ ꯂꯦꯡꯕ ꯊꯤꯟꯕ ꯍꯧꯔꯛꯂꯦ꯫ ꯌꯥꯝ ꯇꯞꯅ, "ꯇꯥꯝꯆꯥ꯫" ꯖꯦꯛ ꯁꯣꯝꯗ ꯍꯤꯟꯖꯥꯡ ꯊꯣꯡꯉꯤꯉꯩꯗ ꯃꯃꯤꯠꯇꯨ ꯆꯣꯡꯈꯠꯂꯛꯏ꯫ "ꯅꯣꯏ ꯀꯅꯥꯅꯣꯝꯇ ꯊꯣꯡꯂꯝꯃꯣ, ꯑꯩ ꯃꯈꯥꯗ ꯑꯝꯇ ꯀꯨꯝꯃꯨꯒꯦ꯫" ꯑꯦꯔꯤꯛꯅ, "ꯅꯇꯨ ꯅꯤꯡꯁꯤꯡꯂꯛꯑꯕꯣ?" ꯖꯦꯛꯅ, "ꯑꯍꯣꯏ꯫" ꯖꯦꯛ ꯑꯗꯨ ꯍꯥꯏꯔꯝꯃꯒ ꯄ꯭ꯔꯞ ꯄ꯭ꯔꯞ ꯀꯨꯝꯊꯔꯛꯄꯗ ꯑꯦꯅꯤ ꯃꯈꯥꯗ ꯍꯤꯞꯄꯒ ꯂꯩꯔꯝꯃꯤ꯫ ꯖꯦꯛ ꯌꯥꯝ ꯄꯥꯈꯠꯅ, "ꯑꯦꯅꯤ!" ꯃꯌꯥꯝꯗꯨ ꯖꯦꯛꯀꯤ ꯈꯨꯀꯧꯗꯨꯗ ꯂꯣꯏꯅ ꯄꯥꯈꯠꯅꯗꯨꯅ ꯆꯦꯟꯁꯤꯟꯅꯔꯛꯏ꯫ ꯃꯌꯥꯝ ꯃꯔꯥꯡ ꯃꯔꯥꯡ ꯒꯥꯔꯤꯗꯨ ꯊꯧꯗꯣꯛꯅꯔꯒ ꯑꯦꯅꯤꯕꯨ ꯌꯥꯝ ꯊꯨꯅ ꯍꯣꯁꯄꯤꯇꯥꯜꯗ ꯄꯨꯈꯠꯂꯛꯏ꯫ ꯑꯦꯅꯤꯒꯤ ꯀꯟꯁꯔꯟ ꯗꯣꯛꯇꯔꯗꯨꯅ ꯑꯦꯅꯤꯕꯨ ꯌꯦꯡꯂꯕ ꯃꯇꯨꯡꯗ ꯊꯣꯛꯂꯛꯂꯒ ꯖꯦꯛꯇ ꯍꯥꯏꯔꯛꯏ, "ꯁꯣꯔꯤ, ꯅꯣꯔꯃꯦꯜ ꯌꯥꯗꯧ ꯃꯥꯟꯗ꯭ꯔꯦ꯫ ꯑꯣꯄꯔꯦꯁꯟ ꯇꯧꯗ꯭ꯔꯗꯤ ꯌꯥꯔꯔꯣꯏ꯫ ꯍꯤꯗꯥꯛ ꯂꯥꯡꯊꯛ ꯑꯔꯦꯟꯖ ꯇꯧꯕꯤꯔꯣ꯫" ꯃꯌꯥꯝꯗꯨ ꯑꯃꯒ ꯑꯃꯒ ꯀꯣꯏꯆꯦꯟ ꯆꯦꯜꯂꯤ꯫ ꯇꯣꯟꯗꯤ ꯃꯆꯥ ꯑꯅꯥꯕꯗꯨꯒ ꯃꯀꯨꯕꯣꯛꯀ ꯃꯌꯨꯝꯗ ꯂꯩꯍꯧꯔꯦ꯫ ꯉꯥꯏꯍꯥꯛꯀꯤ ꯃꯇꯨꯡ ꯑꯣꯄꯔꯦꯁꯟꯁꯨ ꯍꯧꯈ꯭ꯔꯦ꯫ ꯖꯦꯛ ꯃꯁꯥꯗꯨ ꯂꯩꯇꯥꯐꯝ ꯈꯪꯖꯗꯦ꯫ ꯔꯣꯖꯔꯅ, "ꯑꯩꯅ ꯉꯁꯥꯏꯅ ꯍꯥꯏꯗ꯭ꯔꯥ ꯏꯕꯥꯏ? ꯌꯥꯗꯦꯕ, ꯑꯩ ꯈꯪꯉꯦꯕ꯫ ꯃꯪꯗ ꯑꯩꯈꯣꯏ ꯆꯦꯁꯦ ꯅꯨꯄꯥ ꯑꯃ ꯄꯣꯛꯑꯝꯃꯦꯕ꯫" ꯃꯊꯥ ꯁꯥꯟꯅꯕ ꯃꯌꯥꯝꯗꯨ ꯔꯣꯖꯔꯒꯤ ꯈꯨꯍꯥꯏꯗꯨꯗ ꯃꯣꯃꯣꯟ ꯃꯣꯃꯣꯟ ꯅꯣꯛꯏ꯫ ꯂꯤꯅ ꯑꯦꯔꯤꯛꯇ ꯆꯤꯔꯣꯜ ꯇꯧꯏ꯫ "ꯑꯉꯥꯡꯒꯤ ꯀꯣꯛꯁꯦ ꯌꯥꯗ꯭ꯔꯣ? ꯑꯁꯤꯅꯁꯨ ꯅꯨꯄꯤꯒ ꯀꯣꯏꯔꯤ꯫" ꯑꯦꯔꯤꯛꯅ, "ꯑꯗꯨꯁꯨ ꯏꯔꯥꯡꯒ ꯊꯣꯛꯇꯅ, ꯍꯥ? ꯌꯥꯝ ꯅꯩꯗ꯭ꯔꯣ?" ꯂꯤꯅ, "ꯑꯗꯨꯅꯦ, ꯑꯩꯈꯣꯏ ꯐꯥꯎ ꯑꯁꯨꯃꯥꯏꯅ ꯅꯩꯒꯦ ꯉꯝꯖꯗꯦ, ꯍꯥ?" ꯑꯦꯔꯤꯛꯅ, "ꯀꯣꯏꯅꯔꯝꯕ ꯅꯨꯄꯤꯒꯤ ꯃꯃꯥꯟꯅꯕꯤ ꯑꯃꯨꯛ ꯀꯣꯏꯊꯩ, ꯈꯨꯀꯥꯛꯇꯣ꯫" ꯂꯤꯅ, "ꯑꯩꯗꯤ ꯅꯨꯄꯤꯗꯨꯅꯤ ꯉꯛꯂꯤꯁꯦ꯫" ꯑꯦꯔꯤꯛꯅ, "ꯉꯛꯄꯤꯔꯨꯅꯨ, ꯅꯨꯄꯤ ꯍꯥꯏꯁꯤꯗꯤ ꯅꯨꯄꯥꯕꯨ ꯐꯪꯂꯗꯤ ꯌꯥꯔꯦ ꯈꯟꯖꯕꯅꯤ꯫" ꯅꯤꯀꯤꯅ ꯇꯨꯃꯤꯟꯅ, "ꯅꯣꯏ ꯋꯥꯔꯤꯗꯣ ꯌꯥꯝ ꯄꯛꯇ꯭ꯔꯦ꯫ ꯃꯧ ꯅꯍꯥ ꯁꯨꯅꯤꯡꯗꯕꯤ ꯄꯨꯟꯁꯤꯟ ꯄꯨꯟꯁꯤꯜꯂꯒ ꯋꯥꯊꯤ ꯉꯥꯡꯕꯗꯣ ꯌꯥꯝ ꯃꯥꯟꯁꯤꯜꯂꯛꯑꯦ꯫" ꯂꯤꯅ, "ꯋꯥꯊꯤ ꯉꯥꯡꯕꯁꯦ ꯅꯨꯡꯉꯥꯏꯅꯤ ꯏꯕꯣ꯫" ꯑꯦꯔꯤꯛꯅ, "ꯑꯗꯨꯅꯤ, ꯅꯨꯡꯉꯥꯏꯇ꯭ꯔꯥ?" ꯑꯍꯨꯝꯗꯨ ꯋꯥ ꯋꯥ ꯅꯣꯛꯊꯣꯔꯛꯏ꯫ ꯔꯣꯖꯔꯅ, "ꯅꯣꯏ ꯅꯣꯏ ꯅꯇꯨ ꯅꯇꯨꯗ ꯊꯣꯛꯇꯕ ꯑꯣꯏꯌꯨ꯫" ꯑꯍꯨꯝꯗꯨ ꯅꯣꯛꯑꯝꯕꯗꯒꯤ ꯆꯞ ꯂꯦꯞꯄꯤ꯫ ꯂꯤꯅ, "ꯇꯥꯔꯖꯥꯠꯂꯣ?" ꯑꯦꯔꯤꯛꯅ, "ꯈꯪꯗꯤꯌꯦ꯫" ꯅꯤꯀꯤꯅ, "ꯔꯣꯖꯔ, ꯀꯩꯗꯧꯔꯒꯦ? ꯔꯣꯖꯔꯅ, "ꯏꯕꯥꯏꯅ ꯄꯥꯈꯠꯂꯒ ꯅꯣꯏꯅ ꯅꯌꯥ ꯍꯤꯒꯠꯂꯤꯗꯣ, ꯅꯣꯏ ꯅꯣꯏ ꯅꯨꯄꯤ ꯑꯣꯏꯔꯝꯃꯗꯤ ꯄꯥꯈꯠꯅꯤꯅꯦ꯫" ꯑꯍꯨꯝꯗꯨ ꯌꯦꯡꯅꯔꯒ ꯑꯃꯨꯛꯀꯁꯨ ꯅꯣꯛꯏ꯫ ꯇꯥꯔꯝꯗ꯭ꯔꯦꯍꯦ꯫